ꯃꯌꯥꯏꯒꯤꯁꯤꯅ ꯑꯩꯒꯤ ꯔꯤꯌꯦꯜ ꯏꯕꯨꯡꯅꯤꯅ ꯃꯉꯣꯟꯗ ꯍꯥꯟꯅ ꯍꯧꯔꯁꯦꯕꯀꯣ꯫ Yes, yes. Yes, yes. ꯑꯃ ꯂꯩ ꯀꯥꯏꯅ ꯄꯤꯔꯛꯇꯣꯏꯅꯤꯗꯅ꯫ ꯁꯨꯃꯥꯏꯅ ꯇꯧꯔꯣꯅꯦ, ꯃꯈꯨꯠꯅ ꯍꯥꯏꯌꯣ꯫ ꯑꯩꯅ ꯕꯦꯁ ꯑꯣꯏꯔꯦ꯫ ꯍꯥꯏ ꯃꯌꯥꯝ, ꯃꯌꯥꯝ ꯍꯦꯄꯤ ꯔꯛꯁꯥ ꯕꯟꯙꯟ꯫ ꯑꯗꯣ ꯉꯁꯤꯒꯤ ꯅꯨꯃꯤꯠꯁꯦ ꯃꯆꯤꯟ ꯃꯅꯥꯎ ꯑꯣꯏꯕꯁꯤꯡꯒꯤ ꯌꯥꯝꯅ ꯏꯁꯄꯤꯁꯦꯜ ꯑꯣꯏꯕ ꯅꯨꯃꯤꯠꯅꯦ꯫ ꯑꯗꯣ ꯑꯗꯨꯗꯨꯅ ꯑꯩꯅꯁꯨ ꯑꯩꯈꯣꯏ ꯆꯥꯆꯧꯗ ꯍꯥꯏꯗꯤ ꯆꯍꯤ ꯈꯨꯗꯤꯡꯒꯤꯁꯨ ꯀꯤꯌꯦꯕ꯫ ꯑꯗꯣ ꯍꯟꯗꯛꯇꯤ ꯗꯗꯥꯒ ꯇꯥꯇꯣꯟꯒ ꯑꯗꯨꯒ ꯑꯩꯈꯣꯏ ꯆꯥꯆꯧꯒ ꯀꯤꯒꯦꯅ ꯇꯧꯔꯤꯅꯤ꯫ ꯑꯗꯣ ꯃꯌꯥꯝ ꯌꯦꯡꯃꯤꯟꯅꯁꯦꯕꯀꯣ꯫ ꯑꯗꯣ ꯃꯣꯏ ꯑꯍꯨꯝꯁꯨ ꯑꯩꯅ ꯍꯥꯏꯈꯔꯦ꯫ ꯑꯗꯣ ꯍꯧꯖꯤꯛ ꯇꯥꯆꯧꯁꯨ ꯂꯩꯇꯦ, ꯑꯗꯨꯒ ꯗꯗꯥꯁꯨ ꯂꯩꯇꯦꯕ꯫ ꯃꯣꯏ ꯁ꯭ꯀꯨꯜ ꯆꯠꯅꯕꯅꯤꯅ ꯃꯥꯏ ꯃꯥꯏꯒꯤ ꯕꯤꯖꯤꯅꯤꯅ ꯃꯣꯏ ꯈꯔ ꯊꯦꯡꯉꯛꯀꯅꯤꯅ ꯍꯥꯏꯕꯀꯣ꯫ ꯑꯗꯨꯅ ꯑꯩꯈꯣꯏ ꯆꯧꯁꯨ ꯌꯨꯝꯗ ꯂꯩꯇꯦ, ꯃꯥꯁꯨ ꯃꯥꯒꯤ ꯗ꯭ꯌꯨꯇꯤ ꯆꯠꯈ꯭ꯔꯦ꯫ ꯑꯗꯨꯅ ꯃꯣꯏ ꯂꯥꯛꯄꯗ ꯈꯔꯗꯤ ꯊꯦꯡꯉꯛꯀꯅꯤ꯫ ꯑꯗꯨꯗꯨꯅ ꯑꯩ ꯍꯧꯖꯤꯛ ꯆꯥꯛ ꯊꯣꯡꯅ ꯂꯣꯏꯊꯣꯛꯄꯤꯔꯒꯦ꯫ ꯄꯥꯟ ꯀꯩꯀꯩ ꯁꯥꯒ ꯊꯣꯡꯒꯦ ꯃꯌꯥꯝ꯫ ꯑꯗꯣ ꯌꯦꯡꯃꯤꯟꯅꯁꯤꯀꯣ꯫ ꯑꯗꯣ ꯑꯩ ꯍꯧꯖꯤꯛ ꯑꯣꯂꯥꯡꯕꯅꯤꯅ ꯁꯤ ꯁꯦꯠꯂꯒ ꯑꯗꯨꯝ ꯆꯥꯛ ꯊꯣꯡꯗ꯭ꯔꯣꯕꯅꯤ꯫ ꯑꯗꯨꯒ ꯆꯥꯛ ꯊꯣꯡ ꯂꯣꯏꯔꯒ ꯂꯨꯖꯔꯒ ꯑꯃꯨꯛ ꯗ꯭ꯔꯦꯁ ꯆꯦꯟꯖ ꯇꯧꯒꯅꯤ꯫ ꯃꯌꯥꯝ ꯌꯦꯡꯃꯤꯟꯅꯁꯤ꯫ ꯃꯌꯥꯝ, ꯍꯧꯗꯣꯡꯁꯦ ꯈꯣꯡꯕꯅ ꯂꯣꯏꯔꯦ ꯉꯥ ꯃꯅꯝ ꯇꯥꯕꯗ꯫ ꯑꯗꯣ ꯆꯨ, ꯑꯩꯅ ꯑꯩꯈꯣꯏ ꯇꯥꯆꯧꯒ ꯇꯥꯇꯣꯟꯒ ꯑꯗꯨꯒ ꯗꯗꯥꯒ ꯃꯣꯏ ꯑꯍꯨꯝ ꯄꯤꯖꯒꯦ꯫ ꯑꯗꯨꯒ ꯏꯂꯤꯁꯥꯒ ꯄꯥꯟꯒ ꯊꯣꯡꯕꯁꯨ ꯆꯥꯗꯕ ꯀꯨꯏꯔꯦꯕꯀꯣ꯫ ꯑꯗꯨꯗ ꯉꯁꯤꯗꯣ ꯆꯥꯒꯦꯅ ꯑꯩꯅ ꯀꯦꯖꯤ ꯑꯃ ꯂꯧꯔꯨꯔꯦ꯫ ꯑꯗꯨ ꯁꯤ ꯑꯁꯂꯤ ꯏꯂꯤꯁꯥꯗꯤ ꯅꯠꯇꯦꯕꯀꯣ, ꯁꯤ ꯑꯃꯥꯟꯕꯤꯗꯨꯅꯤ, ꯑꯩꯈꯣꯏꯒꯤ ꯕꯤꯟꯗꯤ ꯅꯝꯕꯤꯗꯣ꯫ ꯍꯦ! ꯌꯥꯝ ꯈꯣꯡꯉꯦ! ꯆꯠ! ꯑꯗꯣ ꯁꯤ ꯊꯣꯡꯉꯅꯤ, ꯄꯥꯟꯒ ꯇꯧꯔꯒ ꯊꯣꯡꯕꯤꯔꯅꯤ꯫ ꯑꯗꯣ ꯁꯤꯗ ꯂꯩꯔꯦ ꯑꯩꯒꯤ ꯔꯥꯈꯤ ꯀꯤꯗꯣꯏꯗꯣ꯫ ꯑꯗꯣ ꯑꯩꯅ ꯁꯟꯗꯥꯒꯤ ꯙꯨꯞ ꯊꯥꯃꯩ ꯊꯥꯕꯗ ꯂꯥꯏꯗ ꯀꯠꯂꯒ ꯊꯝꯕꯅꯦꯕꯀꯣ꯫ ꯉꯥꯁꯦ ꯃꯆꯥ ꯃꯆꯥ ꯑꯣꯏꯌꯦꯕꯀꯣ, ꯑꯆꯧꯕ ꯖꯥꯠꯇꯣ ꯑꯣꯏꯗ꯭ꯔꯦ꯫ ꯑꯩ ꯏꯁꯥꯅ ꯑꯩ ꯈꯨꯠꯅ ꯊꯣꯡꯉꯒ ꯑꯣꯏꯅ ꯄꯤꯖꯔꯅꯦꯕꯀꯣ ꯉꯁꯤꯗꯤ꯫ ꯑꯗꯣ ꯃꯌꯥꯝ, ꯑꯩꯒꯤ ꯆꯥꯛ ꯌꯦꯟꯁꯥꯡꯁꯦ ꯊꯣꯡꯕ ꯂꯣꯏꯁꯤꯜꯂꯛꯇꯣꯔꯦ꯫ ꯑꯗꯣ ꯁꯤ ꯊꯣꯡꯉꯝꯃꯒ ꯂꯣꯏꯔꯒ ꯑꯗꯨꯒ ꯑꯩ ꯂꯨꯖꯊꯣꯛꯎꯔꯅꯤ꯫ ꯑꯗꯨꯒ ꯑꯩ ꯗ꯭ꯔꯦꯁ ꯆꯦꯟꯖ ꯇꯧꯔꯅꯤ꯫ ꯁꯂꯥꯗ ꯑꯃ ꯁꯣꯏꯕꯤꯔꯦ꯫ ꯃꯊꯦꯜꯗꯤ ꯌꯥꯝ ꯇꯧꯗ꯭ꯔꯦꯕꯀꯣ꯫ ꯁꯂꯥꯗ ꯑꯃꯒ ꯉꯥ ꯊꯣꯡꯕꯒ ꯑꯗꯨꯝ ꯄꯤꯖꯔꯅꯤ꯫ ꯍꯥꯏ ꯃꯌꯥꯝ, ꯇꯥꯆꯧꯒ ꯗꯗꯥꯒꯁꯨ ꯂꯥꯛꯑꯦ꯫ ꯍꯧꯖꯤꯛ ꯇꯥꯇꯣꯟ ꯉꯥꯏꯔꯤ꯫ ꯑꯗꯨꯒ ꯇꯥꯇꯣꯟ ꯉꯥꯏꯔꯒ, ꯔꯥꯈꯤ ꯍꯥꯟꯅ ꯄꯨꯟꯊꯣꯛꯑꯅꯤ, ꯔꯥꯈꯤ ꯄꯨꯟ ꯂꯣꯏꯔꯒ ꯑꯗꯨꯒ ꯆꯥꯛ ꯆꯥꯊꯣꯛꯑꯅꯤ꯫ ꯑꯗꯣ ꯔꯥꯈꯤ ꯄꯨꯟꯕꯒꯤ ꯇꯥꯏꯃꯤꯡꯁꯦ 9ꯗꯩꯅ 9:30 ꯐꯥꯎꯕꯗꯅꯦ ꯄꯨꯜꯂꯗꯤ ꯐꯩ ꯍꯥꯏꯅ ꯍꯥꯏꯌꯦꯕ꯫ ꯑꯗꯣ ꯍꯧꯖꯤꯛꯄꯨꯗꯤ ꯄꯨꯡ 8 ꯇꯥꯔꯦ, ꯑꯗꯣ ꯑꯗꯨꯝ ꯉꯥꯏꯔꯗꯤ ꯊꯦꯡꯉꯅꯦꯕ꯫ ꯑꯗꯨꯗꯨꯅ ꯑꯗꯨꯝ ꯄꯨꯟꯊꯣꯛꯑꯅꯤ꯫ ꯑꯗꯨ ꯇꯥꯇꯣꯟ ꯂꯥꯛꯑꯅꯤ, ꯇꯥꯇꯣꯟ ꯂꯥꯛꯑꯒ ꯄꯨꯟꯊꯣꯛꯑꯒꯦꯕꯀꯣ ꯃꯌꯥꯝ꯫ ꯑꯗꯣ ꯄꯨꯜꯂꯒ ꯆꯥꯛ ꯆꯥꯃꯤꯟꯅꯁꯤ ꯃꯌꯥꯝ꯫ ꯑꯩ ꯚꯤꯗꯤꯑꯣꯁꯦ ꯃꯈꯥ ꯇꯥꯅ ꯌꯦꯡꯃꯤꯟꯅꯁꯤ꯫ ꯍꯥꯏ ꯃꯌꯥꯝ, ꯑꯩꯈꯣꯏ ꯏꯕꯨꯡ ꯑꯍꯨꯝꯁꯤꯒ ꯂꯩꯔꯦ ꯑꯗꯣ꯫ ꯍꯥꯏ꯫ ꯑꯃꯗꯤ ꯇꯨꯄꯤꯅ ꯎꯗ꯭ꯔꯦ ꯃꯁꯛꯀ꯫ ꯈꯪꯖꯅꯤ꯫ ꯀꯅꯥꯅꯣ ꯍꯥꯏꯗꯣ? ꯑꯗꯣ ꯑꯩ ꯍꯧꯖꯤꯛ ꯄꯨꯟꯈꯤꯒꯦ꯫ ꯃꯌꯥꯏꯒꯤꯁꯤꯅ ꯑꯩꯒꯤ ꯔꯤꯌꯦꯜ ꯏꯕꯨꯡꯅꯤꯅ ꯃꯉꯣꯟꯗꯩ ꯍꯥꯟꯅ ꯍꯧꯔꯒꯦꯕꯀꯣ꯫ Yes, yes, yes. Yes, yes. ꯏꯃꯥꯏ ꯄꯦꯝꯃ ꯅꯦ꯫ ꯏꯕꯨꯡꯁꯤꯗꯤ ꯐꯖꯅ ꯖꯤꯝ ꯄꯨꯗꯅ ꯄꯩꯁꯥ ꯂꯨꯄꯥ ꯊꯣꯛꯇꯅ꯫ ꯅꯨꯄꯤ ꯊꯤꯕ ꯑꯣꯏꯔꯣ ꯍꯥꯏꯔꯣ? ꯅꯨꯄꯤ ꯊꯤꯅ ꯐꯪꯉꯦ ꯑꯣꯏꯔꯣ꯫ ꯑꯩ ꯅꯨꯄꯤ꯫ ꯑꯩꯗꯤ ꯂꯣꯏꯅ ꯀꯩꯅꯣ ꯇꯧꯗꯣꯏꯅꯦ꯫ ꯉꯥꯏꯈꯣꯅꯦ꯫ ꯍꯧꯕꯤꯔꯣ꯫ ꯐꯥꯎꯔꯦ, ꯀꯔꯣꯔ ꯑꯃꯒ ꯁꯕꯁꯀ꯭ꯔꯥꯏꯕ ꯑꯣꯏꯗꯣꯏꯅꯤ꯫ ꯆꯠꯂꯣ, ꯑꯍꯟꯕ ꯍꯥꯟꯅ꯫ ꯆꯥꯎꯅ ꯄꯨꯝꯅꯃꯛ ꯆꯥꯗ ꯌꯥꯄꯣꯠꯅꯤ꯫ ꯃꯣꯏꯅ ꯂꯣꯏ ꯂꯥꯟꯊꯣꯛꯏ꯫ ꯑꯗꯣ ꯂꯥꯟꯊꯣꯛꯄꯕꯨꯗꯤ ꯌꯥꯗꯦ꯫ ꯀꯔꯤ? ꯀꯥꯏꯗ? ꯀꯩꯅꯣꯗ ꯂꯥꯟꯊꯣꯛꯄꯕꯨꯗꯤ ꯌꯥꯗꯦ꯫ ꯂꯥꯟꯊꯣꯛꯄ ꯌꯥꯗꯦ ꯍꯥꯏꯔꯣ? ꯂꯥꯟꯊꯣꯛꯄ ꯌꯥꯗꯦ꯫ ꯀꯩꯁꯨ ꯀꯥꯏꯗꯦꯗ ꯎꯠꯂꯁꯨ꯫ ꯉꯥꯏꯍꯥꯛ ꯀꯔꯤ ꯀꯥꯏꯗꯦ? ꯑꯉꯝꯕ ꯎꯠꯄꯗꯨꯅ ꯐꯩ꯫ ꯑꯩ ꯈꯨꯔꯨꯝꯃꯤ꯫ ꯎꯠꯄꯗꯨꯅ ꯐꯩ꯫ ꯑꯩꯗ꯫ ꯋꯥꯔꯤꯗꯣ꯫ ꯁꯤ ꯑꯩꯈꯣꯏ ꯏꯃꯨꯡ ꯑꯇꯣꯝꯕ꯫ ꯍꯣꯏ, ꯍꯣꯏ, ꯍꯣꯏ꯫ ꯑꯗꯩꯗꯤ ꯐꯖꯅ ꯅꯨꯄꯤ ꯑꯉꯥꯡ ꯑꯣꯏꯖꯔꯒꯦ, ꯊꯤꯗꯅ ꯑꯣꯏꯖꯔꯒꯦ, ꯑꯣꯏꯖꯔꯒꯦ꯫ ꯂꯣꯏ ꯇꯧꯖꯔꯒꯦ, ꯂꯣꯏ ꯄꯩꯁꯥ ꯇꯧꯖꯔꯒꯦ꯫ ꯌꯥꯝ ꯄꯥꯏꯗꯅ꯫ ꯑꯩꯈꯣꯏ ꯂꯥꯛꯄ ꯃꯇꯝꯗ ꯀꯣꯟꯅ ꯈꯤꯇꯪ ꯑꯣꯏꯁꯨ ꯄꯣꯠꯇꯣ꯫ ꯏꯕꯨꯡ ꯑꯃ ꯂꯩ ꯀꯥꯏꯅ꯫ ꯄꯤꯔꯛꯇꯣꯏꯅꯤꯗꯅ꯫ ꯁꯤ ꯑꯣꯏꯅ ꯊꯥꯔꯦ, ꯅꯪ ꯀꯣꯟꯅ ꯀꯛꯊꯠꯆꯔꯣ꯫ ꯑꯃꯨꯛ ꯍꯟꯅ ꯀꯛꯑꯔꯅꯨ ꯁꯤꯅꯤꯅꯦ ꯅꯪ ꯍꯥꯏꯁꯦ꯫ ꯌꯥꯔꯣꯏ, ꯌꯥꯔꯣꯏ꯫ ꯑꯐꯕ ꯇꯧꯋꯤ, ꯑꯐꯕ ꯇꯧꯋꯤ꯫ ꯑꯩ ꯌꯥꯝ ꯍꯥꯞꯄꯒ ꯉꯝꯗ꯭ꯔꯦ꯫ 500ꯅꯤꯍꯦ꯫ 500, 500, 1000꯫ Thank you, thank you. ꯕꯣ! ꯃꯥꯅ ꯍꯦꯟꯅ ꯌꯥꯝꯃꯦ ꯇꯧꯔꯤꯁꯦ꯫ ꯏꯀꯥꯏꯌꯦ꯫ ꯍꯥꯞꯄꯣ ꯍꯥꯏꯅ ꯍꯥꯏꯗꯦ꯫ ꯂꯨꯄꯥ 10ꯇꯪ ꯍꯥꯞꯄꯁꯨ ꯀꯥꯐꯤꯅꯦ ꯑꯩꯒꯤꯗꯤ꯫ ꯃꯥꯗꯤ ꯂꯨꯄꯥ 3000 ꯀꯥꯞꯆꯤꯟ ꯂꯩꯔꯝꯃꯤꯅꯦ꯫ ꯇꯧꯐꯗꯕ꯫ ꯍꯣꯏꯗ, ꯃꯥꯅ ꯈꯔ ꯒꯣꯔꯃꯦꯟ ꯁꯥꯔꯚꯤꯁ ꯇꯧꯕꯅꯤꯅ꯫ ꯅꯪꯒꯤꯗꯃꯛ꯫ 500 ꯐꯪꯉꯦꯅꯦ ꯃꯌꯥꯝ꯫ ꯊꯕꯛ ꯇꯧꯕ ꯌꯥꯎꯕꯒꯤꯅꯤ꯫ ꯈꯔ ꯌꯥꯝ ꯐꯪꯒꯗꯕꯅꯦ꯫ ꯃꯊꯪꯗ ꯈꯔ ꯌꯥꯝ ꯐꯪꯉꯅꯤ꯫ ꯁꯨꯝ ꯀꯧꯔꯛꯑꯣ꯫ ꯁꯣꯏꯗꯅ ꯂꯥꯛꯀꯅꯤ꯫ ꯁꯣꯏꯗꯅ ꯂꯥꯛꯀꯅꯤ꯫ ꯑꯥꯗ꯫ ꯉꯥꯏꯍꯥꯛꯇꯪꯒꯤ ꯕꯥꯏ ꯕꯥꯏ꯫ ꯉꯁꯤ ꯔꯛꯁꯥ ꯕꯟꯙꯟꯅꯦ ꯍꯥꯏꯅ ꯑꯩꯈꯣꯏ ꯇꯥꯗꯧꯁꯦ ꯃꯁꯝꯒ ꯈꯔ ꯀꯛꯆꯔꯤꯅꯦ, ꯅꯥꯜꯍꯜꯂꯤꯅꯦ꯫ ꯑꯩꯗꯤ ꯁꯛꯀ ꯌꯥꯝ ꯊꯤꯕꯅꯤꯗ꯫ ꯑꯩꯈꯣꯏꯗ ꯌꯦꯡꯉꯒ꯫ ꯑꯗꯩ ꯄꯨꯝꯅꯃꯛꯇꯒꯤ ꯌꯦꯡꯉꯣ, ꯗꯗꯥꯅ ꯍꯦꯟꯅ ꯑꯉꯥꯡ ꯃꯥꯟꯕꯅꯤ ꯌꯦꯡꯉꯣ꯫ ꯈ꯭ꯋꯥꯏꯗꯩ ꯑꯍꯟ꯫ ꯑꯩꯗꯤ ꯀꯥꯏꯀꯨ ꯃꯥꯟꯕꯅꯦ꯫ ꯑꯦ, ꯀꯅꯥ ꯃꯥꯟꯗꯦ? ꯀꯅꯥ ꯃꯥꯜꯂꯤ ꯈꯪꯉꯕ? ꯀꯅꯥ? ꯗꯦꯅꯤ, ꯗꯦꯅꯤ꯫ ꯃꯥꯟꯕ꯭ꯔꯥ? ꯃꯅꯤꯄꯨꯔꯒꯤ꯫ ꯑꯦ, ꯃꯕꯨꯛ ꯀꯪꯕꯗꯣ꯫ ꯑꯗꯨ ꯐꯩꯌꯦ꯫ ꯌꯥꯔꯦ꯫ ꯅꯪꯅ ꯂꯣꯜꯂꯤꯅꯦ꯫ ꯉꯥꯎꯖꯀꯅꯨ ꯃꯤ꯫ ꯀꯔꯤꯅꯣ? ꯑꯗꯣ ꯃꯌꯥꯝ, ꯑꯩꯈꯣꯏ ꯃꯌꯥꯝ ꯍꯧꯖꯤꯛ ꯄꯨꯟꯅ ꯐꯝꯃꯒ ꯉꯥꯏꯍꯥꯛ ꯐꯥꯒꯤ ꯐꯅꯥꯏ ꯇꯧꯔꯒ ꯋꯥꯔꯤ ꯁꯥꯟꯅꯔꯤ꯫ ꯊꯝꯃꯒꯁꯨꯅꯦ, ꯀꯥꯔꯄꯦꯠ ꯑꯣꯏꯗꯣꯏ ꯐꯤꯕꯝꯗꯅꯦ, ꯀꯣꯟꯇꯦꯅꯔ ꯑꯣꯔꯗꯔ ꯇꯧꯅꯤ ꯍꯥꯏꯕ꯫ ꯀꯦꯟꯗꯜꯒꯤꯅꯤ ꯍꯥꯏꯁꯦ꯫ ꯑꯁꯤ ꯑꯣꯔꯗꯔ ꯇꯧꯅꯤ꯫ ꯑꯗꯣ ꯃꯌꯥꯝ, ꯃꯌꯥꯝ ꯐ꯭ꯌꯨꯆꯔꯗ ꯑꯗꯨꯝ ꯁꯦꯜ ꯇꯧꯔꯛꯀꯅꯤ꯫ ꯃꯌꯥꯝ ꯑꯩꯒꯤ ꯕ꯭ꯂꯣꯛꯇ ꯁꯨꯝ ꯊꯥꯡꯒꯠꯂꯛꯀꯦ, ꯎꯠꯂꯛꯀꯦꯕꯀꯣ꯫ ꯑꯗꯣ ꯃꯌꯥꯝ ꯁꯨꯝ ꯑꯣꯔꯗꯔ ꯇꯧꯕꯤꯌꯨ꯫ ꯁꯤꯅ ꯑꯩꯈꯣꯏ ꯏꯕꯣꯛꯅꯤ꯫ ꯃꯥ ꯑꯣꯂꯥꯡꯉꯦꯅ ꯐꯨꯔꯤꯠꯀ ꯂꯤꯠꯇꯦ꯫ ꯍꯥꯏ ꯏꯕꯣꯛ꯫ ꯏꯕꯣꯛ, ꯐꯠꯇꯦꯅꯦ, ꯐꯨꯔꯤꯠꯇꯣ ꯑꯝꯇꯪ ꯐꯤꯗꯣ ꯑꯝꯇ ꯏꯟꯍꯜꯂꯨꯅꯦ, ꯐꯠꯇꯦꯅꯦ꯫ ꯏꯁ, ꯑꯍꯟꯅꯤ, ꯀꯩꯁꯨ ꯀꯥꯏꯗꯦ, ꯃꯣꯏꯗꯤ ꯐꯨꯔꯤꯠ ꯂꯤꯠꯇꯕꯅ ꯍꯦꯟꯅ ꯐꯖꯕꯅꯤ꯫ ꯑꯗꯨꯅ ꯌꯥꯔꯕꯅꯤ꯫ ꯆꯥꯕꯅ ꯂꯣꯏꯔꯦ ꯏꯕꯣꯛ꯫ ꯍꯥꯏ ꯇꯧꯔꯣ ꯏꯕꯣꯛ꯫ ꯍꯥꯏ ꯇꯧꯔꯣ꯫ ꯁꯨꯃꯥꯏꯅ ꯇꯧꯔꯣ, ꯃꯈꯨꯠꯅ ꯍꯥꯏꯔꯣ꯫ ꯑꯩ ꯅꯆꯥꯅꯨꯄꯤꯅ ꯆꯦꯡ ꯍꯥꯏꯔꯛꯇꯣꯏꯅꯦ꯫ ꯑꯩꯈꯣꯏ ꯃꯥꯗꯣ ꯃꯈꯨꯠꯀ ꯍꯥꯏꯔꯛꯏꯅꯦ꯫ ꯍꯥꯎꯕ꯭ꯔꯣ? ꯕꯦꯁ ꯑꯣꯏꯔꯦ꯫ ꯏꯇꯥꯎ, ꯍꯥ? ꯅꯪ ꯐꯅꯦꯛꯇꯣ ꯐꯨꯔꯤꯠ ꯇꯨꯊꯣꯛꯑꯁꯤ, ꯂꯤꯠꯄ ꯅꯨꯡꯉꯥꯏꯅꯤ꯫ ꯆꯠꯂꯍꯦ꯫ ꯇꯥꯆꯧ ꯍꯥꯎꯕ꯭ꯔꯥ? ꯑꯝꯇ ꯇꯧꯔꯣꯅ, ꯑꯝꯇꯪ ꯆꯥꯛꯈꯨꯝ ꯑꯃꯅ꯫ ꯅꯪꯅ ꯑꯩꯁꯦ ꯀꯣꯟꯅ ꯆꯥꯖꯅꯤꯁꯦ, ꯄꯨꯁꯜꯂꯣ꯫ ꯀꯤꯒꯦꯅꯦ, ꯅꯇꯣꯝꯇ ꯀꯤꯖꯅꯤ꯫ ꯕꯥꯏ ꯕꯥꯏ꯫ ꯕꯥꯏ ꯕꯥꯏ꯫ Good night. Good night. ꯆꯤꯜꯂꯦꯅ꯫ ꯃꯌꯥꯝ ꯃꯣꯏ ꯆꯠꯈ꯭ꯔꯦ, ꯇꯥꯆꯧ ꯊꯤꯟꯗꯣꯛꯄ ꯆꯠꯈꯤ꯫ ꯑꯗꯣ ꯚꯤꯗꯤꯑꯣꯁꯦ ꯑꯩ ꯃꯈꯥ ꯇꯥꯅ ꯅꯝꯒꯦ ꯇꯧꯕꯅꯦ, ꯑꯗꯣ ꯅꯝꯕ ꯉꯝꯖꯍꯧꯗ꯭ꯔꯦ ꯃꯌꯥꯝ꯫ ꯚꯤꯗꯤꯑꯣꯁꯦ ꯁ꯭ꯋꯥꯏꯗ ꯂꯣꯏꯁꯤꯟꯖꯔꯒꯦ꯫ ꯋꯥꯔꯧꯕꯤꯅꯨ꯫ ꯕꯥꯏ ꯕꯥꯏ, ꯇꯥꯇꯥ꯫